ꯀꯣꯡꯒ꯭ꯔꯦꯁ, BJP Congress, BJP Congress ꯉꯥꯛꯇ ꯎꯍꯜꯂꯦꯕ꯫ ꯔꯥꯃꯦꯁ, ꯅꯨꯡꯉꯥꯏꯔꯤ? ꯌꯥꯝ ꯅꯨꯡꯉꯥꯏꯔꯤ꯫ ꯍꯣꯏ꯫ ꯅꯨꯡꯉꯥꯏꯔꯤꯀꯣ? BJPꯒꯤ ꯃꯤꯆꯪ ꯆꯪꯕ ꯄꯥꯔꯇꯤꯅꯦ ꯍꯦꯛ ꯍꯥꯏꯒꯨꯝꯕ, ꯁꯤꯗꯤ ꯀꯣꯡꯒ꯭ꯔꯦꯁꯅ ꯁꯦꯟ ꯄꯤꯔꯝꯕ ꯑꯣꯏꯔꯝꯒꯅꯤꯒ ꯍꯥꯏꯒꯨꯝꯕ꯫ ꯍꯣꯏ, ꯍꯣꯏ꯫ ꯏꯃꯥ ꯏꯕꯦꯟꯁꯤꯡꯅ ꯍꯧꯖꯤꯛ ꯂꯩꯔꯤꯕꯁꯦ, ꯎꯔꯤꯕꯁꯦ ꯑꯌꯥꯝꯕ ꯃꯇꯝꯗ ꯀꯔꯤꯅ ꯎꯒꯦ ꯍꯥꯏꯕ ꯃꯇꯝꯗ, BJP ꯅꯨꯡꯁꯤꯗ꯭ꯔꯦ ꯀꯣꯡꯒ꯭ꯔꯦꯁ, ꯀꯣꯡꯒ꯭ꯔꯦꯁ ꯅꯨꯡꯁꯤꯗ꯭ꯔꯦ BJP꯫ Musical concert ꯅꯠꯇ꯭ꯔꯒ ꯃ꯭ꯌꯨꯖꯤꯀꯦꯜ ꯅꯥꯏꯠ ꯑꯃꯈꯛꯇꯪ ꯇꯧꯒꯦ ꯍꯥꯏꯅ ꯂꯦꯞꯆꯔꯤ꯫ ꯁꯤ ꯃꯌꯥꯝ ꯌꯥꯕ꯭ꯔꯥ ꯌꯥꯗꯕ꯭ꯔꯥ ꯑꯝꯇ ꯍꯥꯏꯕꯤꯔꯛꯑꯣꯕ꯫ ꯏꯌꯥꯝꯕꯒꯤ ꯁꯕꯁꯀ꯭ꯔꯥꯏꯕꯔꯅꯤ꯫ ꯑꯁ, ꯑꯁꯦꯡꯕꯩꯔꯣ? ꯌꯦꯡꯉꯦ ꯑꯩ꯫ ꯌꯦꯡꯉ ꯂꯥꯛꯏꯅꯦ, ꯆꯠꯇꯣꯔꯤꯕꯅꯦ ꯍꯧꯖꯤꯛ꯫ ꯑꯠꯆꯥ, ꯑꯩꯒꯤꯗꯨꯗꯒꯤ? ꯅꯪꯒꯤꯗꯨ ꯌꯦꯡꯉ ꯆꯠꯇꯣꯏꯅꯦ꯫ ꯐꯩꯌꯦ, ꯐꯩꯌꯦ꯫ ꯍꯥꯏ ꯃꯌꯥꯝ, ꯃꯌꯥꯝ ꯄꯨꯝꯅꯃꯛ ꯑꯩꯒꯤ ꯆꯦꯅꯦꯜꯗ ꯑꯃꯨꯛ ꯍꯟꯅ welcome ꯇꯧꯖꯔꯤ꯫ ꯚꯤꯗꯤꯑꯣ ꯅꯨꯡꯉꯥꯏꯔꯒꯗꯤ ꯁꯕꯁꯀ꯭ꯔꯥꯏꯕ, ꯂꯥꯏꯛ ꯇꯧꯕꯤꯔꯝꯃꯣ꯫ ꯏꯍꯥꯟ ꯍꯥꯟꯅ ꯃꯌꯥꯝꯗ ꯍꯥꯏꯖꯔꯤꯀꯣ, ꯉꯁꯤꯒꯤ ꯚꯤꯗꯤꯑꯣꯁꯤꯗꯤ ꯑꯩꯈꯣꯏꯒꯤ RPIꯒꯤ ꯃꯇꯥꯡꯗ ꯑꯣꯏꯗꯣꯏꯅꯦ꯫ ꯉꯁꯤꯁꯤꯅ ꯑꯩꯈꯣꯏꯒꯤ ꯑꯍꯜ ꯂꯃꯟ ꯌꯥꯝ ꯌꯥꯎꯗꯕꯤꯗ ꯌꯨꯠꯀꯤ ꯄ꯭ꯔꯣꯒ꯭ꯔꯥꯝ ꯑꯣꯏꯅꯀꯣ, ꯀꯔꯤ ꯄ꯭ꯔꯣꯒ꯭ꯔꯦꯁ ꯄꯨꯔꯛꯄ ꯌꯥꯏ, ꯗꯤꯁꯀꯁꯟꯁꯦ ꯀꯔꯤꯅꯣ ꯍꯥꯏꯕꯁꯦ ꯍꯥꯏꯐꯦꯠ ꯌꯦꯡꯃꯤꯟꯅꯔꯨꯁꯦ꯫ ꯑꯗꯣ ꯑꯩꯁꯨ ꯌꯨꯠ ꯑꯃ ꯑꯣꯏꯅ ꯗꯤꯜꯂꯤꯒꯤꯀꯣ, ꯗꯥ ꯃꯍꯦꯁ ꯊꯦꯡꯅꯅꯤꯡꯕꯒꯤ ꯅꯨꯡꯉꯥꯏꯕꯗꯨꯅꯤꯀꯣ ꯑꯩꯉꯣꯟꯗ ꯍꯧꯖꯤꯛ ꯐꯥꯎꯔꯤꯁꯦ꯫ ꯊꯦꯡꯅꯔꯒ ꯋꯥꯔꯤ ꯇꯧꯕ ꯌꯥꯕ꯭ꯔꯥ ꯌꯦꯡꯒꯦ꯫ ꯑꯗꯣ ꯆꯠꯊꯣꯛꯎꯔꯁꯦ ꯃꯌꯥꯝ꯫ ꯏꯟꯚꯥꯏꯇꯦꯁꯟꯒꯨꯝꯕ ꯑꯃ ꯌꯥꯎꯗ꯭ꯔꯗꯤ ꯊꯑꯣꯏꯒꯤ ꯑꯣꯏꯅ ꯁꯨꯝꯕꯁꯤꯗꯤ ꯆꯪꯉꯛꯄ ꯌꯥꯔꯔꯣꯏꯕ꯫ ꯐꯪꯁꯟ ꯁꯤ ꯃꯅꯨꯡꯗ ꯇꯧꯕꯀꯣ, ꯑꯗꯨꯒ ꯃꯥꯒꯤ ꯑꯀꯣꯏꯕꯁꯦ ꯐꯖ ꯐꯖꯩꯀꯣ ꯃꯌꯥꯝ꯫ Thank you, Dr. Ramjas Athawale. Your presence made it RPIꯒꯤ ꯃꯤꯅꯤꯁꯇꯔꯅꯤ ꯃꯌꯥꯝꯁꯦ ꯀꯣ꯫ Seated here today. We will have a cultural performance presented by Suranjoy Akoijam and his group. Sir Maheshwar Thounaojam. Good evening, everyone. Okay. ꯑꯩ ꯉꯁꯤꯐꯥꯎ ꯄꯣꯂꯤꯇꯤꯀꯦꯜ ꯄꯥꯔꯇꯤ ꯑꯃꯒꯤ ꯃꯔꯝꯗ ꯍꯥꯏꯗꯕꯅꯤ, ꯍꯥꯏꯗꯕ ꯌꯥꯔꯛꯇꯕꯩ ꯍꯥꯏꯔꯛꯏꯅꯦ ꯁꯤ꯫ BJP Congress, BJP Congress, BJP Congress ꯉꯥꯛꯇ ꯎꯍꯜꯂꯦꯕ꯫ ꯎꯍꯟꯕ ꯎꯍꯟꯗꯕ꯭ꯔꯥ ꯑꯝꯇ ꯍꯥꯏꯕꯤꯔꯛꯎꯅꯦ ꯃꯌꯥꯝ꯫ BJP ꯌꯥꯅꯤꯡꯗ꯭ꯔꯦ ꯀꯣꯡꯒ꯭ꯔꯦꯁ, ꯀꯣꯡꯒ꯭ꯔꯦꯁ ꯌꯥꯅꯤꯡꯗ꯭ꯔꯦ BJP꯫ ꯑꯗꯨꯅ ꯃꯌꯥꯝ ꯁꯧꯁꯥ ꯂꯩꯔꯦ ꯍꯧꯖꯤꯛ BJP ꯀꯥꯡꯕꯨ꯫ ꯀꯃꯥꯏꯅ ꯇꯧꯔꯒ ꯇꯥꯡꯀꯛ ꯑꯃ ꯇꯧꯔꯀꯥꯟꯗ BJPꯗ ꯑꯃꯨꯛ ꯆꯣꯡꯁꯤꯟꯕ? ꯑꯗꯨ what is the difference between that BJP and Congress? ꯍꯧꯖꯤꯛ ꯍꯧꯖꯤꯛꯀꯤ BJPꯒꯤ ꯒꯣꯔꯃꯦꯟꯁꯤꯗꯤ ꯑꯩꯈꯣꯏꯅ ꯌꯥꯅꯤꯡꯗꯕ ꯃꯌꯥꯝ ꯂꯩꯔꯕ ꯉꯥꯛꯇꯅꯤ꯫ ꯑꯗꯣ ꯑꯅꯤꯁꯤꯒꯤ ꯗꯤꯐ꯭ꯔꯦꯟꯁꯦꯁ ꯃꯌꯥꯝꯁꯦ, ꯁꯤꯗ ꯌꯥꯎꯔꯤꯕ ꯑꯐꯕ ꯃꯤ ꯃꯌꯥꯝꯗꯣ ꯊꯣꯛꯄꯤꯔꯣ, RPIꯗ ꯌꯥꯎ ꯍꯥꯏꯕ ꯅꯠꯇꯦ, ꯑꯇꯣꯞꯄ ꯖꯒꯥꯗ ꯌꯥꯎꯕꯤꯈꯣ, ꯀꯩꯝ ꯀꯥꯏꯕ ꯂꯩꯇꯦ꯫ ꯕꯠ ꯑꯅꯤꯁꯤꯗꯤ ꯑꯝꯇ ꯄꯔꯥ ꯑꯃ ꯇꯝꯕꯤꯔꯁꯦ ꯁꯤꯅꯤ ꯑꯩꯈꯣꯏꯅ ꯍꯥꯏꯖꯔꯤꯁꯤ꯫ ꯎꯠꯂꯤꯕ TVꯗ ꯎꯠꯂꯤꯕ BJP Congress ꯗꯤꯕꯦꯠ ꯑꯃ ꯊꯣꯛꯂꯛꯄ, BJP Congress, Congress BJPꯅ ꯁꯦꯝꯃꯀꯥꯟꯗ ꯑꯅꯤꯁꯤꯗꯪ ꯎꯍꯜꯂꯀꯥꯟꯗ ꯑꯩꯈꯣꯏꯒꯤ ꯑꯣꯞꯁꯟ ꯑꯇꯣꯞꯄ ꯂꯩꯇꯕꯗꯧꯅ ꯑꯩꯈꯣꯏ ꯅꯍꯥꯟꯋꯥꯏ ꯃꯣꯕꯥꯏꯜ ꯅꯦꯠꯋꯥꯛ ꯑꯃ ꯂꯥꯛꯄ ꯀꯥꯟꯗ BSNLꯗꯪ ꯂꯩꯕ ꯇꯥꯏꯃꯤꯡꯗꯨꯗ ꯑꯇꯣꯞꯄ ꯃꯣꯕꯥꯏꯜ ꯅꯦꯠꯋꯥꯛꯀꯤ ꯄꯥꯏꯕꯒꯤ ꯋꯥꯈꯜꯂꯣꯟ ꯂꯩꯇꯦ ꯀꯩꯅꯣ꯫ ꯑꯣꯟꯂꯤ BSNL ꯑꯩꯈꯣꯏꯅ ꯎꯔꯤꯁꯦ꯫ ꯑꯗꯩ ꯏꯌꯥꯔꯇꯦꯜ ꯂꯥꯛꯑꯦ, ꯏꯌꯥꯔꯁꯦꯜ ꯂꯥꯛꯄ ꯃꯇꯝꯗ ꯑꯦꯠ ꯗꯦꯠ ꯇꯥꯏꯝ BSNLꯒ ꯏꯌꯥꯔꯁꯦꯜꯒ ꯃꯅꯤꯄꯨꯔ ꯂꯥꯛꯄ ꯃꯇꯝꯗ ꯑꯇꯣꯞꯄ ꯁ꯭ꯇꯦꯠꯇꯗꯤ ꯏꯌꯥꯔꯇꯦꯜ ꯑꯗꯨꯝ ꯂꯥꯛꯈ꯭ꯔꯕ ꯉꯥꯛꯇꯅꯦꯕ꯫ ꯑꯩꯈꯣꯏ options, there are so many options now. BJP ꯍꯨꯜꯂꯁꯨ ꯉꯥꯡꯁꯦꯕ, ꯀꯩ ꯍꯥꯏꯔꯛꯀꯅꯤ ꯈꯪꯕ꯭ꯔꯥ? ꯁꯤ ꯀꯣꯡꯒ꯭ꯔꯦꯁꯅ ꯊꯥꯗꯣꯛꯄ ꯀꯥꯡꯕꯨꯅꯦ ꯑꯃꯨꯛ ꯍꯥꯏꯔꯛꯑꯅꯦꯕ꯫ ꯂꯩꯔꯤꯕ ꯀꯣꯡꯒ꯭ꯔꯦꯁꯀꯤ ꯐꯠꯇꯕ ꯃꯌꯥꯝ ꯇꯧꯔꯝꯃꯤ ꯃꯌꯥꯝꯁꯦ ꯁꯤ ꯍꯨꯜꯂꯒ ꯑꯩꯈꯣꯏꯅ ꯑꯁꯦꯡꯕ ꯑꯁꯦꯡꯕꯗꯣ ꯉꯥꯡꯊꯣꯛꯀꯦ, BJPꯒꯤ ꯀꯥꯡꯕꯨꯅꯦ ꯑꯃꯨꯛ ꯍꯥꯏꯔꯛꯑꯅꯦꯕ ꯑꯩꯈꯣꯏꯁꯦ꯫ ꯏꯃꯥ ꯂꯩꯕꯥꯛꯅ! ꯒ꯭ꯔꯨꯞ ꯐꯣꯇꯣꯁꯦ ꯑꯃ ꯀꯥꯞꯃꯤꯟꯅꯒꯦꯁꯦ ꯄꯨꯟꯅ꯫ ꯒꯦꯠ ꯋꯦꯜꯁꯤꯗ ꯁ꯭ꯇꯦꯖꯇ ꯊꯣꯛꯄ ꯀꯥꯟꯗꯅꯦ, ꯄꯨꯛꯅꯤꯛ ꯅꯤꯛꯏꯅꯦꯕ, ꯀꯂꯥꯀ ꯅꯤꯛꯇꯅ ꯋꯥ ꯉꯥꯡꯗ ꯀꯩꯀꯣ꯫ ꯑꯗꯨꯒ ꯁꯤꯗ ꯌꯨꯠꯀꯤ ꯀꯩꯅꯣ RPIꯗ ꯀꯥꯈꯠꯂꯒ ꯋꯥ ꯉꯥꯡ ꯂꯩꯔꯝꯃꯦ, ꯌꯥꯝ ꯊꯤ ꯄ꯭ꯔꯥꯎꯗ ꯑꯣꯏꯅꯀꯣ꯫ ꯁꯦꯖꯥꯠꯅꯦ, ꯃꯌꯥꯝ ꯈꯪꯕ ꯌꯥꯎꯔꯝꯒꯅꯤ꯫ ꯂꯣꯏꯔꯦ, ꯂꯣꯏꯔꯦ꯫ ꯌꯥꯏꯅꯦ ꯁꯤꯟꯗ꯫ ꯔꯤꯐ꯭ꯔꯦꯁꯃꯦꯟ ꯉꯥꯏꯕꯗ ꯋꯥꯔꯦ꯫ ꯏꯌꯥꯝꯕ, ꯑꯩ ꯁꯕꯁꯀ꯭ꯔꯥꯏꯕꯔꯅꯤ꯫ ꯑꯁ, ꯑꯁꯦꯡꯕꯩꯔꯣ? ꯌꯦꯡꯉꯦ ꯑꯩ꯫ ꯅꯨꯡꯉꯥꯏꯔꯤꯀꯣ? ꯔꯥꯃꯦꯁ, ꯅꯨꯡꯉꯥꯏꯔꯤ? ꯌꯥꯝ ꯅꯨꯡꯉꯥꯏꯔꯤ꯫ ꯍꯣꯏ꯫ ꯍꯣꯏ, ꯍꯣꯏ, ꯅꯨꯡꯉꯥꯏꯔꯤ꯫ ꯍꯣꯏ, ꯅꯨꯡꯉꯥꯏꯔꯤ꯫ ꯑꯁ, ꯑꯣꯖꯥ꯫ ꯑꯩꯁꯨ ꯁꯨꯃꯥꯏꯅ ꯑꯃ ꯇꯧꯔꯛꯈꯤꯅꯤ꯫ ꯑꯩꯁꯨ ꯐꯪꯁꯟ ꯑꯆꯧꯕ ꯑꯃ ꯇꯧꯔꯛꯈꯤꯅꯤ ꯁꯨꯃꯥꯏꯅ꯫ ꯁꯥꯟꯅꯩ ꯀꯩꯅꯣ, ꯑꯗꯨꯝ ꯁꯥꯟꯅꯩ ꯕꯣꯜ꯫ ꯍꯥꯎ, ꯍꯥꯎ, ꯍꯥꯎ꯫ ꯈꯨꯔꯨꯝꯖꯔꯤ, ꯅꯨꯡꯉꯥꯏꯖꯔꯤ꯫ ꯑꯩ ꯍꯥꯏꯕ ꯍꯩꯇꯦꯕ, ꯚꯤꯗꯤꯑꯣꯗ ꯑꯣꯏꯔꯗꯤ ꯋꯥ ꯃꯌꯥꯝ ꯉꯥꯡꯕ ꯍꯩꯌꯦꯕ꯫ ꯁꯤꯗꯗꯤ ꯉꯝꯃꯣꯏꯗꯕ ꯑꯗꯨꯒꯤꯅꯦ꯫ ꯑꯠꯆꯥ, ꯑꯩꯒꯤꯗꯨꯗꯒꯤ? ꯐꯩꯌꯦ, ꯐꯩꯌꯦ꯫ ꯅꯨꯡꯉꯥꯏꯕꯅꯦ, ꯑꯗꯨꯃꯥꯏꯅ ꯆꯠꯂꯣ, ꯑꯗꯨꯅ ꯐꯕꯅꯦ, ꯕꯦꯁꯅꯦ꯫ ꯐꯔꯦ, ꯐꯔꯦ, ꯌꯥꯝ ꯅꯨꯡꯉꯥꯏꯖꯔꯦ꯫ ꯌꯨꯠ ꯍꯥꯏꯕꯁꯦ ꯍꯨꯝ ꯍꯨꯝꯕ ꯃꯥꯏꯀꯩꯗ ꯆꯠꯂꯦ ꯍꯥꯏꯗꯣ ꯕ꯭ꯔꯗꯔꯅ ꯊꯤ ꯆꯨꯝꯈ꯭ꯔꯖꯥꯠꯅꯤ ꯚꯥꯏ, ꯈꯪꯕ꯭ꯔꯥ? ꯊꯤ ꯆꯨꯝꯃꯦ ꯚꯥꯏ, ꯅꯪ ꯉꯥꯡꯉꯤꯗꯣ꯫ ꯑꯗꯣ ꯑꯗꯨꯅꯅꯦ, ꯏꯁꯩ ꯇꯧꯅꯤ ꯍꯥꯏꯔ ꯇꯧꯔꯛꯇ꯭ꯔꯕ? ꯑꯗꯨꯗꯤ ꯑꯩꯈꯣꯏꯅ ꯍꯨꯝꯒꯗꯕ ꯃꯥꯏꯀꯩꯁꯦ ꯀꯥꯏꯗꯅꯣ ꯈꯪꯉꯣ꯫ ꯁꯤꯁꯨ ꯑꯩꯈꯣꯏ ꯍꯨꯝꯃꯛꯑꯦꯗꯅ, ꯂꯣꯏ ꯍꯨꯝꯃꯛꯀꯅꯤ꯫ ꯔꯤꯐ꯭ꯔꯦꯁꯃꯦꯟ ꯆꯥꯔꯨꯈꯤꯒꯦ꯫ ꯔꯤꯐ꯭ꯔꯦꯁꯃꯦꯟ꯫ ꯃꯌꯥꯝ꯫ ꯃꯌꯥꯝ ꯄꯨꯟꯅ ꯔꯤꯐ꯭ꯔꯦꯁꯃꯦꯟ ꯇꯧꯃꯤꯟꯅꯔꯤ꯫ ꯆꯥꯔꯦ, ꯁꯍꯖꯥꯗ ꯐꯖꯅ ꯄ꯭ꯂꯦꯠ ꯃꯔꯤꯃꯨꯛ ꯁꯨꯔꯛꯑꯦ ꯁꯤ ꯅꯨꯄꯥꯁꯦ꯫ ꯍꯥꯎꯕ꯭ꯔꯣ ꯁꯃꯣꯁꯥꯗꯣ? ꯆꯥꯛ ꯂꯥꯝꯕ ꯑꯣꯏꯔꯝꯒꯅꯤ ꯅꯪ꯫ ꯃꯌꯥꯝ, ꯑꯩ ꯗꯥꯃꯦꯁꯀ ꯊꯦꯡꯅꯔꯦꯀꯣ꯫ ꯗꯥꯃꯦꯁꯀꯤ RPIꯒꯤ ꯐꯪꯁꯟ ꯑꯃ ꯂꯥꯛꯄꯅꯦ, ꯑꯗꯣ ꯌꯨꯠ ꯄꯨꯟꯕꯒꯤ ꯗꯥꯃꯦꯁ ꯑꯩ ꯑꯗꯨꯝ ꯂꯥꯛꯏꯅꯦꯕꯀꯣ꯫ ꯗꯥꯃꯦꯁ ꯍꯣꯏꯗꯤ ꯐꯤꯂꯝꯗꯒꯤ ꯑꯩꯈꯣꯏꯁꯦ ꯀꯃꯥꯏꯅ ꯍꯥꯏꯗꯣꯏꯅꯣ, ꯃꯣꯇꯤꯚꯦꯠ ꯇꯧꯔꯒ ꯐꯤꯂꯝ ꯑꯣꯏꯅ ꯌꯦꯡꯉꯒ ꯍꯦꯔꯣ ꯑꯣꯏꯅ ꯑꯗꯨꯝ ꯈꯜꯂꯒ ꯂꯩꯕꯗꯣ, ꯍꯔꯥꯎꯕꯗꯣ꯫ ꯑꯩꯗꯤ ꯕ꯭ꯂꯣꯒꯤꯡ ꯑꯣꯏꯅ ꯇꯧꯕꯅꯦꯕ ꯗꯥꯃꯦꯁꯀꯣ꯫ Very nice, very nice. ꯑꯗꯣ ꯑꯩꯅ ꯉꯁꯤ ꯂꯥꯛꯄ ꯀꯥꯟꯗ ꯌꯨꯠ ꯑꯃ ꯄꯟꯕꯒꯤ ꯗꯤꯜꯂꯤꯗ ꯁ꯭ꯇꯨꯗꯦꯟ ꯑꯃ ꯑꯣꯏꯅꯀꯣ ꯂꯥꯛꯏꯅꯦ, ꯑꯗꯨꯝ ꯑꯦꯇꯦꯟ ꯇꯧꯕ ꯂꯥꯛꯄꯅꯦꯕ꯫ ꯑꯗꯣ ꯗꯥꯃꯦꯁꯀꯤ ꯐꯖꯕ ꯋꯥꯐꯝ ꯑꯃ ꯑꯩꯅ ꯉꯁꯤ ꯇꯥꯕ ꯍꯥꯏꯇꯥꯔꯦ꯫ BJPꯒ ꯀꯣꯡꯒ꯭ꯔꯦꯁꯀ ꯑꯗꯨꯝ ꯁꯣꯁꯤꯌꯦꯜ ꯃꯦꯗꯤꯌꯥꯁꯦ ꯎꯠꯃꯟꯗꯅꯀꯣ, ꯑꯁꯦꯡꯕ ꯃꯌꯥꯝꯁꯦ ꯑꯩꯈꯣꯏꯐꯥꯎꯗ BJP Congress ꯈꯛꯇ ꯄꯥꯔꯇꯤꯁꯦ ꯂꯩꯕ ꯑꯣꯏꯅ ꯈꯜꯂꯦꯕ꯫ ꯗꯥꯃꯦꯁꯀꯤ ꯋꯥꯐꯝꯗꯣ ꯉꯁꯤ ꯌꯥꯝ ꯐꯖꯩꯌꯦꯕ ꯗꯥꯃꯦꯁ꯫ ꯑꯗꯨꯗ ꯑꯩꯅ ꯑꯗꯨꯝ ꯗꯥꯃꯦꯁꯀ ꯑꯩꯒ ꯊꯦꯡꯅꯅꯤꯡꯉ ꯚꯤꯗꯤꯑꯣꯁꯨ ꯃꯆꯥ ꯑꯃ ꯁꯨꯝ ꯅꯝꯅꯤꯡꯕꯒꯤꯀꯣ ꯑꯩꯅ ꯅꯝꯕꯅꯦ ꯗꯥꯃꯦꯁ꯫ ꯑꯗꯣ ꯅꯨꯡꯉꯥꯏ, ꯁꯨꯃꯥꯏꯅ ꯌꯨꯠꯀꯤ ꯃꯌꯥꯝ ꯇꯧꯕꯤꯔꯛꯀꯅꯤ ꯊꯥꯖꯩꯕꯀꯣ꯫ ꯑꯗꯣ ꯅꯨꯡꯉꯥꯏ ꯗꯥꯃꯦꯁ꯫ ꯑꯗꯣ ꯉꯁꯥꯏꯒꯤ ꯋꯥꯐꯝꯗꯣ ꯑꯗꯣ ꯑꯝꯇꯪ ꯍꯦꯟꯅ ꯒ꯭ꯌꯥꯟ ꯇꯥꯅꯕ ꯃꯇꯦꯛ ꯑꯝꯇꯪ ꯍꯥꯏꯕꯤꯔꯝꯃꯣꯅꯦ ꯗꯥꯃꯦꯁ꯫ ꯕꯦꯁꯤꯀꯦꯂꯤ, ꯑꯩꯅ ꯍꯥꯏꯖꯕꯗꯣ, ꯑꯩꯈꯣꯏ ꯃꯅꯤꯄꯨꯔꯁꯦ ꯍꯧꯖꯤꯛ ꯀꯩ ꯐꯤꯕꯝ ꯂꯩꯒꯦ ꯍꯥꯏꯕꯁꯤ ꯁꯤ ꯍꯥꯏꯗ꯭ꯔꯁꯨ ꯌꯥꯔꯦ, ꯅꯠꯇ꯭ꯔꯥ? ꯍꯣꯏ, ꯍꯣꯏ꯫ ꯃꯌꯥꯝ ꯂꯣꯏ ꯈꯪꯉꯤ꯫ ꯍꯧꯖꯤꯛ ꯀꯔꯤ ꯂꯩꯔꯤꯕ ꯐꯤꯕꯝꯅꯣ ꯂꯩꯔꯤꯕꯅꯦ ꯍꯥꯏꯁꯦ꯫ ꯑꯗꯨꯅ ꯁꯤ ꯑꯩꯈꯣꯏ ꯋꯥꯔꯤꯕꯁꯦ ꯒꯨꯗ ꯒꯣꯚꯔꯅꯦꯟꯁ ꯋꯥꯠꯄꯒꯤꯅꯤ꯫ ꯑꯗꯨꯅ ꯒꯨꯗ ꯒꯣꯚꯔꯅꯦꯟꯁ ꯂꯥꯛꯀꯦ ꯍꯥꯏꯔꯒꯗꯤ ꯑꯐꯕ ꯄꯣꯂꯤꯇꯤꯀꯦꯜ ꯄꯥꯔꯇꯤ ꯄꯨꯟꯁꯤꯟꯕ ꯃꯊꯧ ꯇꯥꯏ꯫ ꯃꯥꯅꯦ꯫ ꯑꯗꯨꯅ ꯄꯥꯏꯈꯤꯕ ꯃꯌꯥꯝ ꯂꯩꯔꯦ ꯄꯣꯂꯤꯇꯤꯀꯦꯜ ꯄꯥꯔꯇꯤꯗ, ꯃꯌꯥꯝ ꯈꯪꯕꯤꯔꯝꯃꯅꯤꯀꯣ꯫ ꯀꯣꯡꯒ꯭ꯔꯦꯁꯅ ꯄꯥꯏꯔꯝꯕ ꯃꯌꯥꯝ ꯑꯃ ꯆꯍꯤ ꯃꯌꯥꯝ ꯄꯥꯏꯔꯝꯃꯦ, ꯍꯧꯖꯤꯛ BJPꯅ ꯄꯥꯏꯔꯤ꯫ ꯍꯧꯖꯤꯛꯄꯨꯗꯤ ꯄ꯭ꯔꯁꯤꯗꯦꯟ ꯔꯨꯜ ꯂꯩꯖꯔꯒꯁꯨꯀꯣ, ꯁꯤꯁꯨ ꯋꯥꯟ ꯄꯥꯔꯠ ꯑꯣꯐ the BJPꯅꯤ, central ꯒꯣꯔꯃꯦꯟꯅ ꯄꯥꯏꯕꯒ ꯆꯞ ꯃꯥꯟꯅꯔꯤꯕꯅꯤꯀꯣ꯫ ꯑꯗꯨꯅ ꯍꯧꯖꯤꯛ ꯂꯩꯔꯤꯕꯁꯦ ꯑꯩꯈꯣꯏꯅ ꯌꯨꯠꯇ ꯏꯃꯥ ꯏꯕꯦꯟꯁꯤꯡꯅ ꯍꯧꯖꯤꯛ ꯂꯩꯔꯤꯕꯁꯦ, ꯎꯔꯤꯕꯁꯦ ꯑꯌꯥꯝꯕ ꯃꯇꯝꯗ ꯀꯩꯒꯤꯅꯣ ꯎꯒꯦ ꯍꯥꯏꯕ ꯃꯇꯝꯗ, BJP ꯅꯨꯡꯁꯤꯗ꯭ꯔꯦ ꯀꯣꯡꯒ꯭ꯔꯦꯁ, ꯀꯣꯡꯒ꯭ꯔꯦꯁ ꯅꯨꯡꯁꯤꯗ꯭ꯔꯦ BJP꯫ BJPꯒꯤ ꯅꯨꯡꯉꯥꯏꯇꯕ, ꯐꯠꯇꯕ ꯍꯧꯖꯤꯛ ꯑꯩꯈꯣꯏꯒꯤ ꯑꯁꯣꯏꯕ ꯃꯌꯥꯝ ꯑꯃ, ꯑꯐꯕ BJP ꯃꯅꯨꯡꯗꯁꯨ ꯂꯩꯕꯥꯛ ꯅꯤꯡꯕ ꯑꯗꯨꯝ ꯌꯥꯎꯔꯝꯒꯅꯤ, ꯑꯗꯨꯕꯨ ꯑꯁꯣꯏꯕ, ꯅꯨꯡꯉꯥꯏꯇꯕ ꯇꯧꯕꯁꯤꯡꯁꯦ ꯑꯩꯈꯣꯏꯅ ꯍꯥꯏꯒꯦꯅ ꯃꯌꯥꯝ CSOꯅ ꯑꯣꯏꯔꯣ ꯅꯠꯇ꯭ꯔꯒ ꯏꯟꯗꯤꯕꯤꯖꯨꯋꯦꯜ ꯑꯃꯅ ꯑꯣꯏꯔꯣ ꯄꯨꯊꯣꯔꯛꯄ ꯃꯇꯝꯗ ꯀꯩꯗꯧꯔꯦ? ꯀꯥꯡꯕꯨ ꯈꯔꯅ, "ꯑꯦ, ꯃꯥꯗꯤ BJP ꯌꯥꯝ ꯍꯨꯜꯂꯤꯁꯦ, ꯁꯤꯗꯤ ꯀꯣꯡꯒ꯭ꯔꯦꯁꯀꯤ ꯀꯥꯡꯕꯨꯅꯤ, ꯁꯤꯗꯤ ꯀꯣꯡꯒ꯭ꯔꯦꯁꯅ ꯁꯦꯟ ꯄꯤꯔꯝꯕ ꯑꯣꯏꯔꯝꯒꯅꯤꯒ" ꯍꯥꯏꯒꯨꯝꯕ꯫ ꯍꯣꯏ, ꯍꯣꯏ꯫ ꯑꯗꯒꯤꯗꯤ ꯑꯃꯨꯛ ꯀꯣꯡꯒ꯭ꯔꯦꯁꯅ ꯁꯣꯏꯔꯝꯃꯤꯕ ꯃꯌꯥꯝꯁꯦ, ꯍꯦꯛ ꯍꯧꯕꯗꯒꯤ ꯁꯣꯏꯔꯝꯕ ꯃꯌꯥꯝ ꯑꯃ ꯂꯩꯈ꯭ꯔꯦ꯫ ꯀꯣꯡꯒ꯭ꯔꯦꯁꯇꯁꯨ ꯑꯗꯨꯝ ꯑꯐꯕ ꯃꯤ ꯌꯥꯎꯔꯝꯃꯤ, ꯍꯧꯖꯤꯛꯁꯨ ꯌꯥꯎꯔꯤ, ꯑꯩ ꯌꯥꯎꯗꯦ ꯍꯥꯏꯕ ꯅꯠꯇꯦꯀꯣ꯫ ꯏꯟꯗꯤꯕꯤꯖꯨꯋꯦꯂꯤ ꯑꯣꯏꯅꯗꯤ ꯑꯐꯕ ꯂꯩꯕꯥꯛ ꯅꯤꯡꯕ ꯌꯥꯎꯖꯔꯤꯑꯕ꯫ ꯑꯗꯨ ꯄꯥꯔꯇꯤꯒꯤ ꯑꯣꯏꯅ ꯍꯥꯏꯕꯗꯗꯤ ꯄꯥꯔꯇꯤꯒꯤ ꯑꯁꯣꯏꯕ ꯃꯌꯥꯝ ꯑꯃ ꯇꯧꯈ꯭ꯔꯦ ꯍꯥꯏꯕꯁꯤꯃꯗꯤ ꯑꯩꯈꯣꯏ ꯂꯣꯏꯅ ꯈꯪꯉꯕꯅꯤ꯫ ꯃꯅꯤꯄꯨꯔ ꯋꯥꯔꯤꯕꯁꯤꯁꯨ ꯍꯥꯏꯗꯤ ꯃꯍꯥꯛꯀꯤ ꯄꯥꯔꯇꯤꯁꯤꯒꯤ ꯑꯆꯧꯕ ꯔꯣꯜ ꯑꯃ ꯌꯥꯎꯔꯤꯕꯅꯤ꯫ ꯑꯗꯨ ꯂꯧꯔꯤꯕꯁꯦ, ꯁꯤ ꯀꯣꯡꯒ꯭ꯔꯦꯁꯀꯤ ꯅꯨꯡꯉꯥꯏꯇꯕꯁꯤꯡꯗꯣ ꯍꯥꯏꯒꯦ ꯍꯥꯏꯔꯒ ꯑꯃꯨꯛ ꯀꯩꯗꯧꯅꯤ? BJPꯒꯤ ꯃꯤꯆꯪ ꯆꯪꯕ ꯄꯥꯔꯇꯤꯅꯦ ꯍꯦꯛ ꯍꯥꯏꯒꯨꯝꯕ꯫ ꯁꯤꯒꯨꯝꯕ ꯑꯅꯤꯁꯤꯒꯤ ꯍꯧꯖꯤꯛ ꯃꯌꯥꯝꯅ ꯎꯔꯤꯕꯁꯦ ꯑꯣꯟꯂꯤ BJP Congress, BJP Congress ꯑꯅ ꯎ ꯂꯩꯔꯦꯕ꯫ ꯑꯣꯞꯁꯟ ꯃꯌꯥꯝ ꯂꯩꯔꯤꯕ, there are so many options꯫ ꯑꯩꯈꯣꯏꯅ ꯑꯣꯞꯁꯟ ꯃꯌꯥꯝꯁꯤꯗ ꯑꯩꯈꯣꯏꯅ ꯆꯪꯉꯀꯥꯟꯗ ꯇꯦꯁꯇꯦꯠ ꯃꯌꯥꯝꯁꯤ ꯑꯣꯏꯈ꯭ꯔꯦ꯫ ꯑꯩꯈꯣꯏ ꯑꯃꯕꯨ ꯑꯣꯏꯔꯣ, ꯑꯃꯕꯨ ꯑꯣꯏꯔꯣ, ꯑꯩꯈꯣꯏꯅ ꯇꯦꯁ ꯇꯧꯔꯒ ꯄꯨꯟꯁꯤꯜꯂꯒ ꯑꯩꯈꯣꯏꯅ ꯑꯃꯨꯛꯇ ꯑꯐꯕ ꯄꯣꯠꯁꯦ ꯁꯦꯝꯁꯤ꯫ BJPꯗ ꯌꯥꯎꯔꯤꯕ ꯑꯐꯕ ꯂꯩꯕꯥꯛ ꯅꯤꯡꯕꯁꯤꯡꯗꯨꯁꯨ ꯉꯥꯛꯇꯪ ꯊꯣꯛꯄꯤꯔꯛꯑꯒ ꯀꯔꯤ ꯑꯇꯣꯞ ꯑꯇꯣꯞꯄ ꯄꯣꯂꯤꯇꯤꯀꯦꯜ ꯄꯥꯔꯇꯤꯗ ꯖꯣꯏꯟ ꯇꯧꯒꯦꯔꯥ, ꯑꯃ ꯇꯧꯒꯦꯔꯥ, RPIꯗꯪ ꯌꯥꯎ ꯍꯥꯏꯕ ꯅꯠꯆꯗꯦꯀꯣ ꯑꯩꯒꯤꯁꯦ꯫ ꯀꯩꯗꯧꯒꯦꯒꯦ? ꯑꯗꯨꯒ ꯂꯩꯕꯥꯛ ꯀꯟꯅꯕ ꯍꯣꯠꯅꯃꯤꯟꯅꯁꯤ ꯀꯩꯅꯣ, ꯃꯣꯏ ꯁꯦꯟꯇꯔꯅ ꯈꯔ ꯎꯁꯤꯜꯂꯛꯇ꯭ꯔꯕꯅꯤꯅ꯫ ꯁꯦꯝ ꯊꯤꯡ, ꯀꯣꯡꯒ꯭ꯔꯦꯁꯀꯤꯁꯨ ꯑꯩꯈꯣꯏꯒꯤ ꯑꯁꯣꯏꯕ ꯃꯌꯥꯝꯁꯦ ꯂꯩꯈ꯭ꯔꯕꯅꯤꯅ, ꯑꯩꯗꯤ ꯈꯔ ꯂꯩꯕꯥꯛ ꯅꯤꯡꯉꯤ, ꯁꯤ ꯄꯥꯔꯇꯤꯁꯤꯗ ꯌꯥꯎꯈꯤꯔꯣꯏꯒꯦ, ꯑꯩꯗꯤ ꯈꯔ ꯑꯇꯣꯞꯄ ꯄꯥꯔꯇꯤ ꯑꯃꯗ ꯌꯦꯡꯒꯦꯀꯣ ꯍꯥꯏꯕꯒꯤ ꯊꯣꯛꯄꯤꯔꯛꯑꯣ ꯁꯤꯅꯤꯗ ꯑꯩꯈꯣꯏꯅ ꯍꯥꯏꯖꯕꯗꯤ꯫ ꯑꯗꯨꯒ ꯄꯨꯟꯁꯤꯟꯁꯤ, RPI ꯌꯥꯎ ꯍꯥꯏꯕ ꯅꯠꯇꯦ ꯑꯩꯒꯤꯁꯦ꯫ Different different party, political party ꯑꯐꯕ ꯑꯗꯨꯝ ꯂꯩꯔꯤ꯫ ꯑꯗꯨꯒ BJP ꯀꯣꯡꯒ꯭ꯔꯦꯁꯁꯨ ꯐꯠꯇꯦ ꯍꯥꯏꯕ ꯅꯠꯇꯦ, ꯑꯗꯨꯗ ꯌꯥꯎꯔꯤꯕ ꯃꯤꯁꯤꯡꯁꯦ ꯐꯩ, ꯕꯠ ꯁ꯭ꯇꯤꯜ ꯃꯈꯣꯏꯁꯦ ꯌꯥꯗꯦ ꯍꯥꯏꯕ ꯈꯪꯍꯟꯕ ꯑꯃꯗꯤ ꯆꯪꯉꯦ ꯍꯥꯏꯕꯒꯤ ꯄꯣꯠꯇꯨꯅꯦ ꯑꯩꯅ ꯍꯥꯏꯖꯔꯤꯁꯦ꯫ ꯌꯥꯗꯦꯗꯤ ꯌꯥꯗꯦ ꯍꯥꯏꯕꯗꯣ, ꯑꯗꯨꯒꯤ ꯄꯣꯠꯇꯣ ꯈꯪꯍꯟꯁꯤ꯫ ꯑꯗꯨꯗ ꯑꯩꯈꯣꯏꯒꯤ ꯇꯪꯗꯨ ꯂꯩꯇꯥꯕ ꯑꯐꯕ ꯃꯅꯤꯄꯨꯔ ꯑꯃ ꯑꯣꯏꯒꯅꯤ ꯍꯥꯏꯕꯁꯦ ꯑꯩ ꯏꯃꯥ ꯂꯩꯕꯥꯛ ꯃꯅꯤꯄꯨꯔꯗ ꯂꯩꯕꯤꯔꯤꯕ ꯄ꯭ꯔꯖꯥꯁꯤꯡ ꯄꯨꯝꯅꯃꯛꯇ, ꯈꯨꯟꯗꯥꯔꯤꯕ ꯃꯤꯄꯨꯝ ꯈꯨꯗꯤꯡꯃꯛꯇ ꯍꯥꯏꯖꯅꯤꯡꯉꯤ꯫ ꯐꯖꯩ ꯗꯥꯃꯦꯁ, ꯑꯗꯨꯒꯤ ꯋꯥꯐꯝꯗꯣ ꯑꯩ ꯌꯥꯝ ꯅꯨꯡꯉꯥꯏꯈ꯭ꯔꯦꯕ, ꯌꯥꯝ ꯐꯖꯅ ꯍꯔꯥꯎꯋꯦ ꯗꯥꯃꯦꯁ꯫ Thank you so much꯫ ꯑꯩꯅ ꯕ꯭ꯔꯗꯔ ꯁꯣꯃꯩ ꯍꯣꯏ, ꯗꯥ ꯄꯨꯔꯦꯁ ꯍꯣꯏ ꯂꯥꯛꯄꯗ ꯐꯨꯠꯕꯣꯜꯒꯤ ꯑꯩꯅ ꯋꯥꯔꯤ ꯑꯗꯨꯝ ꯇꯧꯈꯤꯕꯅꯦ꯫ Very nice. ꯇꯧꯔꯣ, ꯍꯣꯠꯅꯔꯣ, ꯐꯖꯅ ꯍꯣꯠꯅꯔꯣ꯫ ꯑꯗꯨꯝ ꯁꯞꯄꯣꯔꯠ ꯇꯧꯕꯤꯔꯛꯑꯣ ꯑꯩꯈꯣꯏꯗ꯫ Every time, 24/7 ꯌꯥꯏꯀꯣ꯫ ꯂꯣꯏꯔꯦ ꯃꯌꯥꯝ, ꯋꯥꯔꯤ ꯁꯥꯔꯦ꯫ ꯑꯗꯨꯒ ꯑꯣꯖꯥ ꯁꯣꯃꯤ ꯍꯣꯏ, ꯗꯥ ꯄꯨꯔꯦꯁ ꯍꯣꯏ, ꯑꯩ ꯀꯧꯕꯤꯔꯛꯄ, ꯑꯗꯨꯒ ꯀꯧꯔꯛꯇ꯭ꯔꯁꯨ ꯁꯤꯗꯤ ꯚꯥꯏ ꯂꯥꯛꯇꯧ ꯂꯩꯔꯕꯅꯦ꯫ ꯌꯨꯠꯀꯤꯅꯦ ꯑꯁꯦꯡꯕꯩꯅꯦ꯫ ꯑꯩꯗꯤ ꯀꯩꯅꯣꯗ ꯑꯣꯏꯅ ꯂꯤꯠꯂꯨꯗꯣꯏꯅꯦ, ꯕꯣꯜ ꯁꯥꯟꯅꯕꯗꯒ ꯂꯤꯠꯊꯣꯛꯇꯣꯏꯅꯦ ꯍꯦꯛꯇ꯫ ꯑꯩꯈꯣꯏ ꯌꯨꯠꯅꯦꯅ꯫ ꯁꯤ ꯇꯤꯝ ꯑꯃ ꯂꯤꯠꯄ ꯌꯥꯏ ꯀꯩꯅꯣ꯫ ꯅꯍꯥꯟꯒꯤ ꯐꯨꯠꯕꯣꯜꯗꯣ, ꯑꯗꯨꯁꯨ꯫ ꯇꯧꯔꯁꯤ, ꯇꯧꯔꯁꯤ꯫ ꯐꯔꯦ ꯚꯥꯏ, ꯆꯠꯂꯒꯦꯀꯣ꯫ ꯆꯠꯂꯒꯦ ꯕ꯭ꯔꯗꯔ꯫ ꯅꯨꯡꯉꯥꯏꯔꯦ꯫ ꯍꯣꯏ꯫ ꯁꯣ ꯃꯌꯥꯝ, ꯉꯁꯤꯒꯤ ꯏꯚꯦꯟꯠꯁꯦ ꯂꯣꯏꯁꯤꯟꯈꯔꯦ꯫ RPI ꯈꯛꯀꯤ ꯋꯥ ꯅꯠꯇꯕꯤ, ꯀꯣꯡꯒ꯭ꯔꯦꯁ ꯈꯛꯀꯤ ꯋꯥ ꯅꯠꯇꯕꯤ, BJP ꯈꯛꯀꯤ ꯋꯥ ꯅꯠꯇꯕꯤ, ꯑꯩ ꯕꯥꯏꯁ ꯂꯩꯕ ꯅꯠꯇꯦꯀꯣ꯫ ꯌꯨꯠ ꯑꯃ ꯑꯣꯏꯅꯀꯣ, ꯐꯪꯁꯟꯁꯦ ꯌꯨꯠꯅ ꯇꯧꯕ ꯌꯥꯕ ꯊꯧꯗꯥꯡꯁꯦ ꯀꯔꯤꯅꯣ ꯍꯥꯏꯕꯒꯤ ꯁꯨꯝ ꯃꯣꯏꯒꯤꯅꯕꯨ ꯐꯦꯁꯤꯂꯤꯇꯦꯁꯟ ꯄ꯭ꯔꯣꯒ꯭ꯔꯥꯝ ꯑꯣꯏꯕ, ꯑꯗꯣ ꯑꯗꯨꯃꯥꯏꯅ ꯑꯩꯈꯣꯏꯒꯤꯅꯕꯨ ꯑꯗꯨꯝ ꯏꯚꯦꯟꯠꯁꯦ ꯑꯦꯇꯦꯟ ꯇꯧꯕ ꯂꯥꯛꯄꯅꯦꯕꯀꯣ꯫ ꯀꯩꯁꯨ ꯀꯥꯏꯗꯦ, ꯑꯐꯕ ꯃꯌꯥꯝꯗꯣ ꯍꯧꯖꯤꯛ ꯗꯥꯃꯦꯁꯅ ꯍꯥꯏꯕ ꯑꯗꯨꯃꯥꯏꯅꯀꯣ ꯊꯣꯛꯄꯤꯔꯛꯑꯒ BJP Congress ꯈꯛꯇ ꯑꯗꯨꯝ ꯑꯗꯨꯃꯥꯏꯅ ꯈꯛꯇ ꯅꯠꯇꯕꯤꯗꯀꯣ, RPIꯕꯨ ꯑꯣꯏꯒꯦꯔꯥ, ꯑꯇꯣꯞ ꯑꯇꯣꯞꯄ ꯄꯣꯂꯤꯇꯤꯀꯦꯜ ꯄꯥꯔꯇꯤ ꯃꯌꯥꯝ ꯂꯩꯗꯅꯀꯣ, ꯑꯗꯨꯗꯁꯨ ꯃꯌꯥꯝ ꯁꯔꯨꯛ ꯌꯥꯔꯒ ꯑꯐꯕꯅ ꯀꯔꯝꯕꯅꯣ ꯍꯥꯏꯕ ꯑꯃꯈꯛꯇꯤ ꯇꯧꯔꯒ ꯃꯅꯤꯄꯨꯔꯁꯦ ꯄꯤꯁ ꯑꯣꯏꯍꯜꯂꯁꯦ, ꯇꯪꯗꯨ ꯂꯩꯇꯥꯕ ꯑꯝꯇꯪ ꯄꯨꯔꯛꯅꯕ꯫ ꯄꯨꯔꯛꯅꯕ ꯍꯣꯠꯅꯃꯤꯟꯅꯔꯁꯦ ꯃꯌꯥꯝ꯫ ꯄꯣꯂꯤꯇꯤꯁꯤꯌꯟ ꯑꯃꯁꯨ ꯅꯠꯇꯦ, ꯄꯣꯂꯤꯇꯤꯛꯁꯀꯤ ꯃꯇꯥꯡꯗ ꯉꯥꯡꯕꯁꯨ ꯌꯥꯝ ꯍꯩꯖꯗꯦ꯫ ꯑꯩ ꯚꯤꯗꯤꯑꯣꯗꯤ ꯁꯤꯗ ꯂꯣꯏꯁꯤꯜꯂꯒꯦ ꯃꯌꯥꯝ꯫ ꯃꯌꯥꯝꯅ ꯑꯗꯨꯝ ꯈꯟꯗꯧ ꯂꯩꯔꯦ, ꯃꯌꯥꯝꯅ ꯑꯗꯨꯝ ꯇꯧꯅꯤꯡꯕ ꯑꯃ ꯑꯗꯨꯝ ꯇꯧꯔꯛꯇꯧ ꯂꯩꯔꯦ꯫ ꯑꯗꯨꯅꯀꯣ ꯑꯩꯒꯤꯗꯤ ꯕ꯭ꯂꯣꯛꯅꯤꯅ ꯕ꯭ꯂꯣꯛ ꯑꯃ ꯑꯗꯨꯝ ꯅꯝꯕ ꯂꯥꯛꯄꯅꯤ ꯃꯌꯥꯝ꯫ Thank you so much everyone. ꯃꯊꯪ ꯚꯤꯗꯤꯑꯣ ꯑꯇꯣꯞꯄ ꯑꯃꯨꯛ ꯄꯨꯔꯛꯀꯦ꯫ ꯕꯥꯏ ꯕꯥꯏ꯫ ꯗꯣꯛꯇꯔ ꯕꯥꯕꯥ ꯁꯥꯍꯦꯕ ꯑꯝꯕꯦꯗꯀꯔ꯫